ꯂꯈꯤꯄꯨꯔ ꯑꯣꯟꯂꯥꯏꯟꯅ ꯄꯨꯊꯣꯛꯆꯕ ꯖꯨꯟꯒꯤ ꯇꯥꯡ 16, ꯌꯨꯝꯁꯀꯩꯁ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯑꯁꯥꯝ ꯂꯩꯉꯥꯛꯅ ꯑꯅꯧꯕ SOP ꯄꯨꯊꯣꯛꯈ꯭ꯔꯦ꯫ ꯀꯁꯥꯔ ꯖꯤꯂꯥꯗ ꯖꯨꯟꯒꯤ ꯇꯥꯡ 21 ꯐꯥꯎꯕꯗ ꯑꯍꯣꯡꯕ ꯂꯩꯇ꯭ꯔꯒꯗꯤ ꯍꯦꯟꯅ ꯀꯟꯕ ꯆꯦꯛꯁꯤꯜ ꯊꯧꯔꯥꯡ ꯂꯧꯈꯠꯂꯒꯅꯤ꯫ ꯇꯃꯦꯡꯂꯣꯡ ꯖꯤꯂꯥꯒꯤ ꯀꯩꯃꯥꯏ ꯚꯤꯂꯦꯖꯇ ꯀꯣꯚꯤꯗ ꯂꯥꯏꯆꯠꯀꯤ ꯃꯇꯥꯡꯗ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯑꯒꯔꯇꯂꯥꯗ ꯆꯠꯊꯔꯤꯕ Manipuri dance costume designer workshop ꯑꯁꯤꯗ ꯏꯁꯇꯔꯟ ꯖꯣꯅꯦꯜ ꯀꯜꯆꯔꯦꯜ ꯁꯦꯟꯇꯔ ꯀꯣꯜꯀꯇꯥꯒꯤ ꯑꯦꯁꯤꯁꯇꯦꯟꯠ ꯗꯤꯔꯦꯛꯇꯔ ꯂꯥꯛꯇꯨꯅ ꯌꯦꯡꯁꯤꯜꯂꯝꯈ꯭ꯔꯦ꯫ ꯂꯈꯤꯄꯨꯔꯅ ꯀꯣꯟꯕ ꯃꯐꯝꯁꯤꯡꯗ ꯆꯠꯊꯈꯤꯕ ꯀꯣꯚꯤꯗ ꯆꯥꯡꯌꯦꯡꯗ ꯃꯤꯑꯣꯏ 46ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 3,415ꯗ ꯀꯣꯚꯤꯗꯀꯤ ꯑꯅꯧꯕ ꯀꯦꯁ ꯊꯦꯡꯅꯔꯦ꯫ ꯂꯥꯏꯆꯠ ꯑꯁꯤꯅ ꯉꯔꯥꯡ ꯃꯤꯑꯣꯏ 34 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 4,028 ꯁꯨꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯑꯁꯥꯝ ꯂꯩꯉꯥꯛꯅ ꯑꯅꯧꯕ SOP ꯄꯨꯊꯣꯛꯈ꯭ꯔꯦ꯫ ꯀꯁꯥꯔ ꯖꯤꯂꯥꯗ ꯖꯨꯟꯒꯤ ꯇꯥꯡ 21 ꯐꯥꯎꯕꯗ ꯑꯍꯣꯡꯕ ꯂꯩꯇ꯭ꯔꯒꯗꯤ ꯍꯦꯟꯅ ꯀꯟꯕ ꯆꯦꯛꯁꯤꯜ ꯊꯧꯔꯥꯡ ꯂꯧꯈꯠꯂꯒꯅꯤ ꯍꯥꯏꯔꯤ꯫ ꯑꯁꯥꯝ ꯂꯩꯉꯥꯛꯅ ꯑꯅꯧꯕ SOP ꯄꯨꯊꯣꯛꯂꯤꯕ ꯑꯁꯤ ꯖꯨꯟꯒꯤ ꯇꯥꯡ 16ꯀꯤ ꯑꯌꯨꯛꯀꯤ ꯄꯨꯡ 5ꯗꯒꯤ ꯆꯠꯅꯕ ꯍꯧꯔꯒ ꯖꯨꯟꯒꯤ ꯇꯥꯡ 22 ꯑꯌꯨꯛꯀꯤ ꯄꯨꯡ 5 ꯐꯥꯎꯕ ꯆꯠꯅꯈꯤꯒꯅꯤ꯫ ꯑꯅꯧꯕ ꯆꯠꯅ ꯄꯊꯥꯞ ꯑꯁꯤꯒꯤ ꯃꯇꯨꯡ ꯏꯟꯅ ꯀꯥꯝꯔꯨꯞ ꯖꯤꯂꯥꯗ ꯀꯥꯔꯐ꯭ꯌꯨꯒꯤ ꯃꯇꯝ ꯅꯨꯡꯊꯤꯜꯒꯤ ꯄꯨꯡ 2ꯗꯒꯤ ꯑꯌꯨꯛꯀꯤ ꯄꯨꯡ 5 ꯐꯥꯎꯕ ꯑꯣꯏꯔꯦ꯫ ꯁꯥꯎꯊ ꯁꯥꯜꯃꯥꯔꯥ, ꯃꯥꯖꯨꯂꯤ, ꯕꯣꯡꯒꯥꯏꯒꯥꯎ, ꯆꯤꯔꯥꯡ, ꯎꯗꯥꯜꯒꯨꯔꯤ, ꯋꯦꯁ ꯀꯥꯔꯕꯤ ꯑꯪꯂꯣꯡ, ꯗꯤꯃꯥ ꯍꯁꯥꯎ ꯑꯃꯁꯨꯡ ꯆꯔꯥꯏꯗꯦꯎꯅꯆꯤꯡꯕ ꯃꯐꯝꯁꯤꯡꯗ ꯍꯧꯈꯤꯕ ꯅꯨꯃꯤꯠ 10ꯅꯤ ꯑꯁꯤꯗ ꯀꯣꯚꯤꯗ ꯄꯣꯖꯤꯇꯤꯚ ꯀꯦꯁ 400ꯒꯤ ꯃꯈꯥꯗ ꯂꯩꯕ ꯃꯔꯝꯅ ꯍꯥꯏꯔꯤꯕ ꯃꯐꯝꯁꯤꯡ ꯑꯁꯤꯗ ꯑꯌꯨꯛꯀꯤ ꯄꯨꯡ 5ꯗꯒꯤ ꯅꯨꯃꯤꯗꯥꯡ ꯋꯥꯏꯔꯝꯒꯤ ꯄꯨꯡ 5 ꯐꯥꯎꯕ ꯀꯥꯔꯐ꯭ꯌꯨ ꯀꯣꯝꯊꯣꯛꯂꯦ꯫ ꯅꯥꯀꯜ ꯑꯃꯔꯣꯝꯗ ꯀꯁꯥꯔ, ꯇꯤꯟꯁꯨꯀꯤꯌꯥ, ꯗꯤꯕ꯭ꯔꯨꯒꯔ, ꯁꯣꯅꯤꯠꯄꯨꯔ ꯑꯃꯁꯨꯡ ꯅꯥꯒꯥꯎꯅꯆꯤꯡꯕ ꯖꯤꯂꯥꯁꯤꯡ ꯑꯁꯤ ꯂꯥꯛꯂꯤꯕ ꯖꯨꯟꯒꯤ ꯇꯥꯡ 21 ꯐꯥꯎꯕꯗ ꯀꯣꯚꯤꯗꯀꯤ ꯄꯣꯖꯤꯇꯤꯚ ꯀꯦꯁ ꯑꯁꯤ ꯍꯧꯖꯤꯛ ꯂꯩꯔꯤꯕ ꯃꯑꯣꯡ ꯑꯁꯤꯗ ꯑꯗꯨꯃꯛ ꯂꯩꯔꯒꯗꯤ ꯍꯥꯏꯔꯤꯕ ꯖꯤꯂꯥ ꯃꯉꯥ ꯑꯁꯤꯗ ꯍꯦꯟꯅ ꯑꯀꯟꯕ ꯆꯦꯛꯁꯤꯜ ꯊꯧꯔꯥꯡ ꯂꯧꯈꯠꯀꯗꯧꯔꯤ꯫ ꯀꯁꯥꯔ ꯖꯤꯂꯥ ꯌꯥꯎꯅ ꯖꯤꯂꯥ ꯃꯉꯥ ꯑꯁꯤꯗ ꯖꯨꯟꯒꯤ ꯇꯥꯡ 4ꯗ ꯊꯣꯛꯈꯤꯕ SOPꯒꯤ ꯃꯇꯨꯡ ꯏꯟꯅ ꯑꯊꯤꯡꯕꯗꯤ ꯑꯗꯨꯃꯛ ꯂꯩꯈꯤꯒꯅꯤ꯫ ꯍꯥꯏꯕꯗꯤ ꯍꯥꯟꯅꯒꯨꯝ ꯅꯨꯡꯊꯤꯜꯒꯤ ꯄꯨꯡ 1ꯗꯒꯤꯅ ꯑꯌꯨꯛꯀꯤ ꯄꯨꯡ 5 ꯐꯥꯎꯕ ꯆꯠꯊꯣꯛ ꯆꯠꯁꯤꯟꯗ ꯑꯊꯤꯡꯕ ꯂꯩꯈꯤꯒꯅꯤ꯫ ꯗꯨꯀꯥꯟ ꯑꯃꯁꯨꯡ ꯂꯂꯣꯟ ꯏꯇꯤꯛꯀꯤ ꯃꯐꯝꯁꯤꯡꯒꯤ ꯑꯣꯏꯅ ꯀꯥꯝꯔꯨꯞ ꯃꯦꯇ꯭ꯔꯣꯄꯣꯂꯤꯇꯥꯟꯗ ꯅꯨꯡꯊꯤꯜꯒꯤ ꯄꯨꯡ 1 ꯐꯥꯎꯕ, ꯑꯗꯨꯒ ꯀꯁꯥꯔ ꯖꯤꯂꯥꯅ ꯅꯨꯃꯤꯠ ꯌꯨꯡꯕ ꯄꯨꯡ 12 ꯐꯥꯎꯕ ꯍꯥꯡꯕꯒꯤ ꯑꯌꯥꯕ ꯄꯤꯒꯅꯤ꯫ ꯋꯥꯐꯝ ꯑꯁꯤ ꯑꯁꯥꯝ ꯂꯩꯉꯥꯛꯀꯤ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯑꯣꯔꯗꯔ ꯑꯁꯤꯗ ꯄꯜꯂꯤ꯫ ꯏꯟꯇꯔ ꯗꯤꯁꯇ꯭ꯔꯤꯛ ꯇ꯭ꯔꯥꯟꯁꯄꯣꯔꯠ ꯁꯔꯚꯤꯁꯀꯤ ꯃꯇꯥꯡꯗ ꯖꯤꯂꯥ ꯑꯃꯗꯒꯤ ꯖꯤꯂꯥ ꯑꯃꯗ ꯆꯠꯊꯣꯛ ꯆꯠꯁꯤꯟ ꯂꯥꯛꯂꯤꯕ ꯖꯨꯟꯒꯤ ꯇꯥꯡ 22ꯒꯤ ꯑꯌꯨꯛꯀꯤ ꯄꯨꯡ 5 ꯐꯥꯎꯕ ꯑꯊꯤꯡꯕ ꯊꯝꯈꯤꯒꯅꯤ꯫ ꯒꯥꯔꯤꯒꯤ ꯏꯚꯦꯟ ꯑꯣꯗꯀꯤ ꯃꯇꯥꯡꯗ ꯍꯥꯟꯅ ꯆꯠꯅꯔꯝꯕ ꯆꯠꯅꯕꯤ ꯑꯗꯨ ꯑꯗꯨꯃꯛ ꯂꯩꯈꯤꯒꯅꯤ꯫ ꯈꯨꯗꯤꯡꯃꯛ ꯑꯁꯤꯒꯤ ꯃꯊꯛꯇ ꯃꯤꯄꯨꯝ ꯈꯨꯗꯤꯡꯃꯛꯅ ꯃꯥꯁꯛ ꯁꯤꯖꯤꯟꯅꯕ, ꯑꯃꯒ ꯑꯃꯒ ꯐꯨꯠ 6 ꯊꯥꯞꯅ ꯂꯩꯕ ꯑꯃꯁꯨꯡ ꯁꯦꯅꯤꯇꯥꯏꯖꯔ ꯁꯤꯖꯤꯟꯅꯗꯨꯅ ꯈꯨꯠ ꯁꯥ ꯇꯣꯏꯅ ꯍꯥꯝꯗꯣꯛꯀꯗꯕꯅꯤ ꯍꯥꯏꯕ ꯋꯥꯐꯝꯁꯨ ꯑꯁꯥꯝ ꯂꯩꯉꯥꯛꯀꯤ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯖꯨꯟꯒꯤ ꯇꯥꯡ 15ꯗ ꯊꯣꯛꯈꯤꯕ ꯑꯅꯧꯕ ꯆꯠꯅ ꯄꯊꯥꯞ ꯑꯁꯤꯗ ꯍꯥꯏꯔꯤ꯫ ꯑꯒꯔꯇꯂꯥꯗ ꯆꯠꯊꯔꯤꯕ Manipuri Dance Costume Designer Workshop ꯑꯁꯤ ꯏꯁꯇꯔꯟ ꯖꯣꯅꯦꯜ ꯀꯜꯆꯔꯦꯜ ꯁꯦꯟꯇꯔ ꯀꯣꯜꯀꯇꯥꯒꯤ ꯑꯦꯁꯤꯁꯇꯦꯟꯠ ꯗꯤꯔꯦꯛꯇꯔ ꯂꯥꯛꯇꯨꯅ ꯌꯦꯡꯁꯤꯜꯂꯝꯈ꯭ꯔꯦ꯫ ꯏꯁꯇꯔꯟ ꯖꯣꯅꯦꯜ ꯀꯜꯆꯔꯦꯜ ꯁꯦꯟꯇꯔ ꯀꯣꯜꯀꯇꯥꯅ ꯁ꯭ꯄꯣꯟꯁꯔ ꯇꯧꯔꯒ ꯇ꯭ꯔꯤꯄꯨꯔꯥꯗ ꯑꯍꯥꯟꯕ ꯑꯣꯏꯅ ꯒꯨꯔꯨ ꯁꯤꯁ꯭ꯌ ꯄꯔꯝꯄꯔꯥ ꯁ꯭ꯀꯤꯝꯒꯤ ꯃꯈꯥꯗ ꯇ꯭ꯔꯦꯗꯤꯁꯅꯦꯜ ꯑꯥꯔꯠ ꯐꯣꯔꯝꯗ ꯃꯅꯤꯄꯨꯔꯤ ꯗꯥꯟꯁ ꯀꯁꯇ꯭ꯌꯨꯝ ꯗꯤꯖꯥꯏꯅꯔꯒꯤ ꯃꯈꯥꯗ ꯋꯥꯔꯛꯁꯣꯞ ꯑꯃ ꯆꯠꯈꯤꯕ ꯆꯍꯤ 2020 ꯖꯨꯂꯥꯏ ꯊꯥꯗꯒꯤ ꯑꯒꯔꯇꯂꯥꯗ ꯆꯠꯊꯔꯛꯂꯤ꯫ ꯂꯥꯛꯂꯤꯕ ꯆꯍꯤ 2022ꯒꯤ ꯃꯥꯔꯆ ꯐꯥꯎꯕ ꯆꯠꯊꯒꯗꯧꯔꯤꯕ ꯋꯥꯔꯛꯁꯣꯞ ꯑꯁꯤꯗ ꯒꯨꯔꯨ ꯑꯣꯏꯅ ꯈꯦꯇ꯭ꯔꯤꯃꯌꯨꯝ ꯃꯥꯙꯕꯤ ꯗꯦꯕꯤꯅ ꯂꯨꯆꯤꯡꯗꯨꯅ ꯁꯤꯁ꯭ꯌ ꯅꯤꯄꯥꯟ ꯁꯔꯨꯛ ꯌꯥꯔꯤ꯫ ꯋꯥꯔꯛꯁꯣꯞ ꯑꯁꯤꯒꯤ ꯃꯔꯨꯑꯣꯏꯕ ꯄꯥꯟꯗꯝꯗꯤ ꯇ꯭ꯔꯤꯄꯨꯔꯥꯗ ꯃꯅꯤꯄꯨꯔꯤꯁꯤꯡꯒꯤ ꯃꯥꯡꯁꯤꯜꯂꯛꯂꯕ ꯑꯔꯤꯕ ꯅꯥꯠ ꯀꯜꯆꯔꯕꯨ ꯌꯣꯛꯈꯠꯇꯨꯅ ꯊꯝꯕ ꯍꯥꯏꯕꯁꯤꯅꯤ꯫ ꯋꯥꯔꯛꯁꯣꯞ ꯑꯁꯤꯒꯤ ꯒꯨꯔꯨ ꯑꯣꯏꯔꯤꯕꯤ ꯈꯦꯇ꯭ꯔꯤꯃꯌꯨꯝ ꯃꯥꯙꯕꯤꯅ ꯄꯣꯠꯂꯣꯏ ꯁꯦꯝꯕꯒꯤ ꯑꯁꯤꯒꯨꯝꯂꯕ ꯇ꯭ꯔꯦꯗꯤꯁꯅꯦꯜ ꯀꯁꯇ꯭ꯌꯨꯝ ꯋꯥꯔꯛꯁꯣꯞ ꯑꯁꯤꯅ ꯃꯅꯤꯄꯨꯔꯤ ꯈꯨꯟꯅꯥꯏ ꯑꯁꯤꯒꯤ ꯑꯆꯧꯕ ꯀꯥꯟꯅꯕ ꯑꯃ ꯑꯣꯏꯔꯛꯀꯅꯤ ꯍꯥꯏꯅ ꯐꯣꯡꯗꯣꯛꯈꯤ꯫ ꯄꯟꯕ ꯌꯥꯕꯗꯤ, 2007ꯇ ꯂꯅꯥꯏ ꯑꯣꯏꯅ ꯁꯥꯟꯇꯤꯅꯤꯀꯦꯇꯟꯒꯤ ꯅ꯭ꯔꯤꯇ꯭ꯌ ꯒꯨꯔꯨ ꯂꯩꯈꯤꯗ꯭ꯔꯕ ꯀꯦ ꯖꯇꯤꯟꯒꯤ ꯊꯧꯁꯤꯜ ꯃꯈꯥꯗ ꯑꯒꯔꯇꯂꯥꯗ ꯆꯌꯣꯜ ꯑꯃ ꯄꯣꯠꯂꯣꯏ ꯁꯦꯝꯕꯒꯤ ꯋꯥꯔꯛꯁꯣꯞ ꯄꯥꯡꯊꯣꯛꯈꯤ꯫ ꯉꯔꯥꯡ ꯖꯨꯟꯒꯤ ꯇꯥꯡ 14 ꯏꯁꯇꯔꯟ ꯖꯣꯅꯦꯜ ꯀꯜꯆꯔꯦꯜ ꯁꯦꯟꯇꯔ ꯀꯣꯜꯀꯇꯥꯒꯤ ꯑꯦꯁꯤꯁꯇꯦꯟꯠ ꯗꯤꯔꯦꯛꯇꯔ ꯇꯥꯄꯣꯁ ꯁꯨꯃꯟꯇ ꯔꯥꯏꯅ ꯑꯒꯔꯇꯂꯥꯗ ꯂꯥꯛꯇꯨꯅ ꯄꯣꯠꯂꯣꯏ ꯁꯦꯝꯕ ꯑꯃꯁꯨꯡ ꯑꯇꯩ ꯑꯇꯩ ꯄꯣꯠꯂꯝꯁꯤꯡ ꯁꯦꯝ ꯁꯥꯕꯒꯤ ꯋꯥꯔꯛꯁꯣꯞ ꯑꯁꯤꯕꯨ ꯌꯦꯡꯁꯤꯜꯂꯝꯕꯒ ꯂꯣꯏꯅꯅ ꯑꯄꯦꯟꯕ ꯐꯣꯡꯗꯣꯛꯂꯝꯈꯤ ꯍꯥꯏꯅ ꯑꯒꯔꯇꯂꯥꯗꯒꯤ ꯑꯥꯔ ꯀꯦ ꯇꯔꯨꯟꯖꯤꯠꯅ ꯄꯥꯎꯗꯝꯂꯛꯂꯤ꯫ হ্যাঁ, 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 এটা যদি বা আমরা থ্রুতে যদি আমরা যদি এটা দিতে পারি, যেটা মণিপুর থেকে আনা হয়, এটা যদি আমরা থ্রু থেকে এখান থেকে যদি দিতে পারি, তো আমরা একটা ইনকাম সোর্স। হ্যাঁ, হ্যাঁ। তোমার স্টেট গভর্নমেন্ট ঠিক করবে, সেটা আমরা কি করবো? এটা তো আমরা তো হ্যাঁ। কারণ নেই। প্রোডাকশন তৈরি করে আমরা কি করবো? হ্যাঁ, হ্যাঁ, স্যার। না, প্রোডাকশন থেকে একটা সুবিধা আছে, আমি বলে দিচ্ছি। আমরা এখানে, আমি বলছিলাম না কালকে, আমরা ওখানে কলকাতায় সল্টলেকে, যেখানে মঞ্জু সাহেবের যে একটা বড়, ওনার একটা ওয়েস্ট বেঙ্গল সরকারের একটা বিশ্ব বাংলা ମଞ୍ଜୁ ସାଗରରେ ବହୁତ একটা ବଡ଼ ଯୋଉ ଜାଗାରେ ଏଟା ଓନାର ଶୋରୁମ୍ ଅଛି, সেই সাইডରେ আমরা একটা বানিয়েছি নিজে ইজেডসিসি শোরুম, যেখানে এই সামানগুলো। ꯇꯃꯦꯡꯂꯣꯡ ꯗꯤꯁꯇ꯭ꯔꯤꯛꯀꯤ ꯀꯩꯃꯥꯏ ꯚꯤꯂꯦꯖꯇ ꯀꯣꯚꯤꯗ ꯂꯥꯏꯆꯠꯀꯤ ꯃꯇꯥꯡꯗ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯇꯃꯦꯡꯂꯣꯡ ꯖꯤꯂꯥꯒꯤ ꯀꯩꯃꯥꯏ ꯚꯤꯂꯦꯖꯇ ꯀꯣꯚꯤꯗ ꯂꯥꯏꯆꯠꯀꯤ ꯃꯇꯥꯡꯗ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯍꯦꯗꯀ꯭ꯋꯥꯔꯇꯔ 21 ꯁꯦꯛꯇꯔ ꯑꯁꯥꯝ ꯔꯥꯏꯐꯜꯁ ꯑꯃꯗꯤ ꯏꯟꯁꯄꯦꯛꯇꯔ ꯖꯦꯅꯔꯦꯜ ꯑꯁꯥꯝ ꯔꯥꯏꯐꯜꯁ ꯏꯁ꯭ꯠꯀꯤ ꯃꯤꯠꯌꯦꯡ ꯃꯈꯥꯗ ꯖꯤꯔꯤꯕꯥꯝꯒꯤ ꯀꯗꯝꯇꯂꯥꯗ ꯂꯩꯕ ꯑꯁꯥꯝ ꯔꯥꯏꯐꯜꯁ ꯕꯦꯇꯥꯂꯤꯌꯟꯅ ꯁꯤꯟ ꯂꯥꯡꯗꯨꯅ ꯇꯃꯦꯡꯂꯣꯡ ꯗꯤꯁꯇ꯭ꯔꯤꯛꯀꯤ COB ꯀꯩꯃꯥꯏ ꯚꯤꯂꯦꯖꯇ ꯂꯩꯕ ꯈꯨꯟꯖꯥ 150 ꯔꯣꯝꯗ ꯀꯣꯚꯤꯗ ꯂꯥꯏꯆꯠ ꯑꯁꯤꯒꯤ ꯃꯇꯥꯡꯗ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯀꯣꯚꯤꯗ ꯂꯥꯏꯅꯥ ꯑꯁꯤꯒꯤ ꯃꯑꯣꯡ ꯃꯇꯧ ꯑꯃꯗꯤ ꯀꯣꯚꯤꯗ-19ꯒꯤ ꯚꯦꯛꯁꯤꯟ ꯀꯥꯞꯄꯒꯤ ꯀꯥꯟꯅꯕꯒꯤ ꯃꯇꯥꯡꯗꯁꯨ ꯈꯨꯟꯖꯥꯁꯤꯡꯗ ꯑꯦꯋꯦꯔꯅꯦꯁ ꯄꯤꯈꯤ꯫ ꯂꯣꯏꯁꯤꯜꯂꯛꯄꯗ 37 ꯑꯁꯥꯝ ꯔꯥꯏꯐꯜꯁꯀꯤ ꯃꯦꯗꯤꯀꯦꯜ ꯁ꯭ꯇꯥꯐꯁꯤꯡꯒꯤ ꯃꯣꯕꯥꯏꯜ ꯅꯝꯕꯔꯁꯨ ꯄꯤꯗꯨꯅ ꯀꯔꯤꯒꯨꯝꯕꯗ ꯑꯅꯥ ꯂꯥꯌꯦꯡꯒꯤ ꯃꯇꯥꯡꯗ ꯃꯈꯥ ꯇꯥꯅ ꯈꯪꯅꯤꯡꯕ ꯑꯃꯗꯤ ꯃꯇꯦꯡ ꯄꯥꯡꯍꯟꯅꯤꯡꯕꯁꯤꯡ ꯌꯥꯎꯔꯕꯁꯨ ꯄꯥꯎ ꯐꯥꯎꯕꯤꯔꯛꯅꯕ ꯃꯣꯕꯥꯏꯜ ꯅꯝꯕꯔꯁꯤꯡꯁꯨ ꯄꯤꯔꯝꯈꯤ ꯍꯥꯏꯔꯤ꯫ ꯁꯤꯜꯆꯔ ꯃꯦꯗꯤꯀꯦꯜ ꯀꯣꯂꯦꯖ ꯂꯥꯌꯦꯡꯁꯪꯗꯒꯤ ꯉꯔꯥꯡ ꯅꯨꯃꯤꯗꯥꯡ ꯋꯥꯏꯔꯝ ꯄꯨꯡ 5ꯗ ꯊꯣꯛꯈꯤꯕ ꯀꯣꯚꯤꯗꯀꯤ ꯑꯞꯗꯦꯠ ꯃꯇꯨꯡ ꯏꯟꯅ, ꯂꯥꯌꯦꯡꯁꯪ ꯑꯁꯤꯗ ꯀꯣꯚꯤꯗ ꯂꯥꯏꯆꯠ ꯑꯁꯤꯅ ꯃꯔꯝ ꯑꯣꯏꯔꯒ ꯃꯤꯑꯣꯏ ꯑꯅꯤ ꯁꯤꯈ꯭ꯔꯦ꯫ ꯂꯥꯏꯆꯠ ꯑꯁꯤꯅ ꯂꯥꯌꯦꯡꯗꯨꯅ ꯂꯩꯕ ꯑꯦꯛꯇꯤꯚ ꯀꯦꯁꯀꯤ ꯃꯁꯤꯡ 160ꯅꯤ꯫ ꯃꯁꯤꯒꯤ ꯃꯅꯨꯡꯗ 93ꯅ ICUꯗ, 23ꯅ ꯚꯦꯟꯇꯤꯂꯦꯇꯔꯗ, ꯑꯗꯨꯒ ꯃꯤꯑꯣꯏ 119ꯅ ꯑꯣꯛꯁꯤꯖꯦꯟ ꯁꯄꯣꯔꯠꯇ ꯂꯩꯔꯤ ꯍꯥꯏꯅ ꯂꯥꯌꯦꯡꯁꯪ ꯑꯁꯤꯒꯤ ꯋꯥꯉꯥꯡꯂꯣꯏ ꯗꯥꯛꯇꯔ ꯚꯥꯁꯀꯔ ꯒꯨꯞꯇꯅ ꯐꯣꯡꯗꯣꯛꯈꯤ꯫ আজ বিকাল 5টার সময় 160 জন পেশেন্ট শিলচর মেডিকেল কলেজে অ্যাক্টিভ অবস্থায় আছেন। আইসিইউতে 93 জন পেশেন্ট আছেন এবং কোভিড ওয়ার্ডে 67 জন পেশেন্ট আছেন। 23 জন পেশেন্ট ভেন্টিলেটর সাপোর্টে আছেন এবং 119 জন পেশেন্ট অক্সিজেন সাপোর্টে আছেন। গত 24 ঘন্টায় শিলচর মেডিকেল কলেজে 16 জন পেশেন্ট কোভিড নিয়ে ভর্তি হয়েছেন এবং 34 জন পেশেন্ট ডিসচার্জ হয়ে গেছেন। 16 জন পেশেন্ট গত 24 ঘন্টায় হোম আইসোলেশন নিয়েছেন। র‍্যাপিড অ্যান্টিজেন টেস্ট গত 24 ঘন্টায় 16টি স্যাম্পল পজিটিভ এসছে এবং RT-PCR 23টি স্যাম্পল পজিটিভ এসছে। করোনা সংক্রান্ত উপসর্গে গত 24 ঘন্টায় শিলচর মেডিকেল কলেজে দুজন পেশেন্টের মৃত্যু হয়েছে। ꯂꯈꯤꯄꯨꯔꯅ ꯀꯣꯟꯕ ꯃꯐꯝꯁꯤꯡꯗ ꯆꯠꯊꯈꯤꯕ ꯆꯥꯡꯌꯦꯡꯗ ꯃꯤꯑꯣꯏ 46ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯂꯈꯤꯄꯨꯔꯅ ꯀꯣꯟꯕ ꯃꯐꯝꯁꯤꯡꯗ ꯉꯔꯥꯡ ꯖꯨꯟꯒꯤ ꯇꯥꯡ 15ꯗ ꯆꯠꯊꯈꯤꯕ ꯀꯣꯚꯤꯗ ꯆꯥꯡꯌꯦꯡꯗ ꯃꯤꯑꯣꯏ 46ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ꯫ ꯉꯔꯥꯡ ꯀꯁꯥꯔ ꯖꯤꯂꯥꯒꯤ ꯂꯈꯤꯄꯨꯔ ꯁꯕ ꯗꯤꯕꯤꯖꯟꯒꯤ ꯇꯣꯉꯥꯟ ꯇꯣꯉꯥꯟꯕ ꯁꯦꯟꯇꯔꯁꯤꯡꯗ ꯃꯤꯑꯣꯏ 597ꯇ ꯀꯣꯚꯤꯗꯀꯤ ꯔꯦꯄꯤꯗ ꯑꯦꯟꯇꯤꯖꯦꯟ ꯇꯦꯁꯠ ꯑꯃꯁꯨꯡ ꯃꯤꯑꯣꯏ 58ꯗ RT-PCRꯒꯤ ꯆꯥꯡꯌꯦꯡ ꯆꯠꯊꯈꯤ꯫ ꯃꯁꯤꯒꯤ ꯃꯅꯨꯡꯗ ꯑꯄꯨꯟꯕ ꯃꯤꯑꯣꯏ 46ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯄꯣꯖꯤꯇꯤꯚ ꯑꯣꯏꯈꯤꯕꯁꯤꯡ ꯑꯗꯨꯒꯤ ꯃꯅꯨꯡꯗ ꯂꯈꯤꯄꯨꯔ ꯕ꯭ꯂꯣꯛ PHCꯗꯒꯤ 12, ꯁꯨꯇꯣꯃꯝꯗ PHCꯗꯒꯤ ꯑꯍꯨꯝ, ꯕꯥꯁꯀꯥꯟꯗꯤ PHCꯗꯒꯤ ꯃꯔꯤ, ꯖꯤꯔꯤꯘꯥꯠ PHCꯗꯒꯤ ꯑꯅꯤ, ꯁꯤꯡꯒꯤꯔꯕꯣꯟ ꯄꯥꯔꯠ 5ꯇꯒꯤ ꯑꯃ, ꯀꯥꯄꯥꯈꯥꯜꯗꯒꯤ 12, ꯒꯣꯕꯤꯟꯗꯅꯒꯔꯗꯒꯤ ꯃꯤꯑꯣꯏ 12ꯒꯤ ꯃꯁꯥꯗ ꯀꯣꯚꯤꯗ-19 ꯄꯣꯖꯤꯇꯤꯚ ꯑꯣꯏꯕ ꯊꯦꯡꯅꯈꯤ꯫ ꯀꯣꯚꯤꯗ-19 ꯃꯦꯗꯤꯌꯥ ꯕꯨꯂꯦꯇꯤꯟꯒꯤ ꯄꯥꯎ ꯃꯇꯨꯡ ꯏꯟꯅ, ꯑꯁꯥꯝꯗ ꯉꯔꯥꯡ ꯃꯤꯑꯣꯏ 3,415ꯒꯤ ꯃꯁꯥꯗ ꯀꯣꯚꯤꯗ-19 ꯄꯣꯖꯤꯇꯤꯚ ꯑꯣꯏꯕ ꯊꯦꯡꯅꯈꯤ꯫ ꯀꯣꯚꯤꯗ-19 ꯃꯦꯗꯤꯌꯥ ꯕꯨꯂꯦꯇꯤꯟꯒꯤ ꯃꯇꯨꯡ ꯏꯟꯅ, ꯑꯁꯥꯝꯗ ꯉꯔꯥꯡ ꯃꯤꯑꯣꯏ 3,415ꯒꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯄꯣꯖꯤꯇꯤꯚ ꯑꯣꯏꯕꯒꯤ ꯆꯥꯡ ꯆꯥꯗ 2.57 ꯑꯣꯏꯔꯤ꯫ ꯄꯣꯖꯤꯇꯤꯚ ꯑꯣꯏꯈꯤꯕꯁꯤꯡ ꯑꯗꯨꯒꯤ ꯃꯅꯨꯡꯗ ꯀꯁꯥꯔ ꯖꯤꯂꯥꯗꯒꯤ ꯃꯤꯑꯣꯏ 230, ꯍꯩꯂꯥꯀꯥꯟꯗꯤ ꯖꯤꯂꯥꯗꯒꯤ 51, ꯑꯗꯨꯒ ꯀꯔꯤꯝꯒꯟꯖ ꯖꯤꯂꯥꯗꯒꯤ ꯃꯤꯑꯣꯏ 80ꯒꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 39,837ꯅꯤ꯫ ꯑꯁꯥꯝꯗ ꯉꯔꯥꯡ ꯅꯧꯅ ꯃꯤꯑꯣꯏ 34 ꯂꯥꯏꯆꯠ ꯑꯁꯤꯅ ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 4,028 ꯁꯨꯈ꯭ꯔꯦ꯫ ꯃꯅꯤꯄꯨꯔꯗ ꯃꯤꯑꯣꯏ 785ꯒꯤ ꯃꯁꯥꯗ ꯉꯔꯥꯡ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ, ꯑꯗꯨꯒ ꯂꯥꯏꯆꯠ ꯑꯁꯤꯗꯒꯤ ꯃꯤꯑꯣꯏ 476 ꯐꯗꯨꯅ ꯍꯟꯈ꯭ꯔꯦ꯫ ꯐꯔꯛꯄꯒꯤ ꯆꯥꯡ ꯆꯥꯗ 84.05 ꯑꯣꯏꯔꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 8,744ꯅꯤ꯫ ꯃꯅꯤꯄꯨꯔꯗ ꯉꯔꯥꯡ ꯂꯥꯏꯆꯠ ꯑꯁꯤꯅ ꯃꯤꯑꯣꯏ ꯅꯤꯄꯥꯟ ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 998 ꯁꯨꯈ꯭ꯔꯦ꯫ ꯚꯥꯔꯠꯀꯤ ꯍꯛꯁꯦꯜ ꯑꯃꯁꯨꯡ ꯌꯥꯏꯐ ꯌꯨꯝꯕꯥꯜ ꯂꯣꯏꯁꯪꯒꯤ ꯉꯔꯥꯡ ꯊꯣꯛꯈꯤꯕ ꯄꯥꯎꯒꯤ ꯃꯇꯨꯡ ꯏꯟꯅ, ꯍꯧꯈꯤꯕ ꯄꯨꯡ 24ꯗ ꯂꯩꯕꯥꯛ ꯑꯁꯤꯗ ꯂꯥꯏꯆꯠ ꯑꯁꯤꯅ ꯉꯔꯥꯡ ꯁꯤꯈꯤꯕꯒꯤ ꯃꯁꯤꯡ 2,726 ꯑꯣꯏꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯁꯥꯝ ꯂꯩꯉꯥꯛꯅ ꯑꯅꯧꯕ SOP ꯄꯨꯊꯣꯛꯈ꯭ꯔꯦ꯫ ꯀꯁꯥꯔ ꯖꯤꯂꯥꯗ ꯖꯨꯟꯒꯤ ꯇꯥꯡ 21 ꯐꯥꯎꯕꯗ ꯑꯍꯣꯡꯕ ꯂꯩꯇ꯭ꯔꯒꯗꯤ ꯍꯦꯟꯅ ꯀꯟꯕ ꯆꯦꯛꯁꯤꯜ ꯊꯧꯔꯥꯡ ꯂꯧꯈꯠꯂꯒꯅꯤ꯫ ꯇꯃꯦꯡꯂꯣꯡ ꯖꯤꯂꯥꯒꯤ ꯀꯩꯃꯥꯏ ꯚꯤꯂꯦꯖꯇ ꯀꯣꯚꯤꯗ ꯂꯥꯏꯆꯠꯀꯤ ꯃꯇꯥꯡꯗ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯑꯒꯔꯇꯂꯥꯗ ꯆꯠꯊꯔꯤꯕ Manipuri dance costume designer workshop ꯑꯁꯤꯗ ꯏꯁꯇꯔꯟ ꯖꯣꯅꯦꯜ ꯀꯜꯆꯔꯦꯜ ꯁꯦꯟꯇꯔ ꯀꯣꯜꯀꯇꯥꯒꯤ ꯑꯦꯁꯤꯁꯇꯦꯟꯠ ꯗꯤꯔꯦꯛꯇꯔ ꯂꯥꯛꯇꯨꯅ ꯌꯦꯡꯁꯤꯜꯂꯝꯈ꯭ꯔꯦ꯫ ꯂꯈꯤꯄꯨꯔꯅ ꯀꯣꯟꯕ ꯃꯐꯝꯁꯤꯡꯗ ꯆꯠꯊꯈꯤꯕ ꯀꯣꯚꯤꯗ ꯆꯥꯡꯌꯦꯡꯗ ꯃꯤꯑꯣꯏ 46ꯀꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈ꯭ꯔꯦ ꯑꯃꯁꯨꯡ ꯑꯁꯥꯝꯗ ꯉꯔꯥꯡ ꯅꯧꯅ ꯃꯤꯑꯣꯏ 3,315ꯗ ꯀꯣꯚꯤꯗꯀꯤ ꯑꯅꯧꯕ ꯀꯦꯁ ꯊꯦꯡꯅꯔꯦ꯫ ꯂꯥꯏꯆꯠ ꯑꯁꯤꯅ ꯉꯔꯥꯡ ꯃꯤꯑꯣꯏ 34 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 4,028 ꯁꯨꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫